Hai mayam, mayam ngasidi ꯌꯦꯔꯨꯝ ꯊꯣꯡꯕ ꯆꯥꯕꯤꯔꯛꯑꯣ ꯍꯥꯏꯕꯗꯒꯤ ꯉꯁꯤꯗꯤ ꯌꯦꯔꯨꯝ ꯊꯣꯡꯕ ꯆꯥꯖꯔꯒꯦ꯫ ꯌꯦꯔꯨꯝ ꯊꯣꯡꯕꯅꯦ ꯃꯇꯝꯒꯤ ꯃꯊꯦꯜ ꯑꯃ ꯑꯣꯏꯅ ꯌꯣꯡꯆꯥꯛ ꯏꯔꯣꯝꯕ ꯑꯃ ꯑꯗꯨꯝ ꯌꯥꯎꯖꯔꯦ꯫ ꯑꯗ ꯌꯦꯔꯨꯝ ꯊꯣꯡꯕꯒ ꯌꯣꯡꯆꯥꯛ ꯏꯔꯣꯝꯕꯒ ꯇꯧꯔꯒ ꯍꯣꯔꯦꯟ ꯍꯩ ꯃꯍꯤꯁꯤ ꯊꯛꯅꯕ ꯍꯩ ꯃꯍꯤꯁꯤꯃ ꯍꯥꯞꯆꯔꯦ ꯑꯗꯣ ꯃꯇꯝ ꯃꯥꯡꯍꯟꯗꯕꯤꯗ ꯆꯥꯕ ꯍꯧꯖꯔꯒꯦ꯫ ꯌꯦꯔꯨꯝ ꯊꯣꯡꯕ ꯃꯍꯤꯁꯤ ꯌꯣꯡꯆꯥꯛ ꯏꯔꯣꯝꯕꯁꯤꯒ ꯍꯥꯎꯕ ꯃꯥꯜꯂꯤ꯫ ꯌꯣꯡꯆꯥꯛ ꯃꯔꯨꯒꯥꯏꯁꯤ ꯃꯄꯨꯝ ꯄꯨꯝ ꯌꯥꯎꯊꯔꯦ꯫ ꯃꯌꯥꯝ ꯑꯍꯥꯟꯕꯁꯤ ꯌꯦꯡꯉꯤ꯫ ꯑꯣꯀꯦ ꯍꯥꯎ ꯌꯦꯔꯨꯝ ꯌꯦꯔꯨꯝ ꯊꯣꯡꯕ ꯍꯥꯎ꯫ ꯌꯦꯔꯨꯝ ꯐꯖꯩ꯫ ꯌꯦꯔꯨꯝ ꯊꯣꯡꯕꯁꯤ ꯐꯖꯅ ꯍꯥꯎꯔꯝꯃꯤ꯫ ꯌꯥꯝ ꯊꯤꯅ ꯍꯥꯎꯔꯝꯃꯤ꯫ ꯏꯔꯣꯝꯕꯁꯨ ꯍꯥꯎꯋꯤ ꯃꯇꯝꯒꯤ ꯌꯣꯡꯆꯥꯛ ꯏꯔꯣꯝꯕꯁꯤꯗꯤ ꯊꯥꯗꯣꯛꯄ ꯌꯥꯗ꯭ꯔꯦ ꯍꯧꯖꯤꯛꯀꯥꯟꯁꯦ꯫ ꯃꯊꯦꯜ ꯑꯃꯕꯨ ꯊꯣꯡꯉꯗꯤꯀꯣ ꯌꯣꯡꯆꯥꯛꯁꯤꯃ ꯑꯗꯨꯝ ꯌꯥꯎꯗ ꯌꯥꯗ꯭ꯔꯦ꯫ ꯃꯇꯝꯒꯤ ꯃꯊꯦꯜꯅꯤꯅ ꯍꯥꯎꯗꯤ ꯍꯥꯎꯔꯤ꯫ ꯌꯦꯔꯨꯝꯁꯤꯁꯨ ꯌꯥꯝ ꯍꯥꯎꯋꯤ꯫ ꯌꯦꯔꯨꯝꯁꯤꯗꯤ ꯁꯥꯏꯗꯁꯨ ꯄꯨꯟ ꯄꯨꯟ ꯌꯣꯠꯄꯅ ꯍꯦꯟꯅ ꯍꯥꯎꯔꯝꯂꯦ꯫ ꯌꯥꯝ ꯊꯤ ꯍꯥꯎꯔꯝꯃꯤ꯫ ꯌꯣꯡꯆꯥꯛ ꯏꯔꯣꯟꯕꯁꯤꯗꯤ ꯃꯇꯝꯒꯤ ꯃꯊꯦꯜꯅꯤꯅ ꯃꯁꯤꯗꯤ ꯊꯥꯗꯣꯛꯄ ꯌꯥꯗ꯭ꯔꯦ ꯃꯊꯦꯜ ꯑꯃ ꯑꯣꯏꯅ꯫
ma'am hãy mấy dừng tất cả ma'am mirum thong masabang nga sige ni matang sida kasunjare